ꯚꯤꯗꯤꯑꯣꯁꯤꯗꯤ ꯑꯩꯈꯣꯏꯒꯤ ꯃꯃꯥꯒꯤ ꯕꯔꯊꯗꯦꯁꯦ ꯍꯌꯦꯡꯅꯦ, ꯑꯗꯨꯅ ꯃꯥ ꯈꯪꯗꯅ ꯑꯩꯁꯦ ꯀꯦꯛ ꯂꯩꯕ ꯊꯣꯛꯂꯛꯄꯅꯦꯕꯀꯣ꯫ ꯑꯩꯈꯣꯏꯒꯤ ꯆꯦꯡ ꯆꯥꯛꯁꯨ ꯒ꯭ꯔꯣꯁꯔꯤ ꯑꯥꯏꯇꯦꯝꯁꯨ ꯈꯔ ꯂꯩꯁꯦꯅ ꯍꯥꯏꯔꯒ ꯊꯣꯛꯂꯛꯄ ꯑꯗꯨꯗ ꯃꯥꯏ ꯀꯦꯛ ꯑꯃ ꯂꯩꯕꯤꯔꯦ꯫ ꯍꯌꯦꯡ ꯕꯔꯊꯗꯦꯒꯤ ꯍꯣꯔꯦꯟ ꯑꯍꯤꯡꯗ ꯁꯔꯄ꯭ꯔꯥꯏꯁ ꯇꯧꯔꯒꯦ꯫ ꯑꯩꯒ ꯗ꯭ꯌꯨꯔꯥꯒꯅ ꯁꯔꯄ꯭ꯔꯥꯏꯁ ꯇꯧꯔꯅꯤ꯫ ꯑꯩꯈꯣꯏ ꯇꯥꯃꯣꯗꯤ ꯌꯥꯎꯔꯔꯣꯏ, ꯃꯥ ꯗ꯭ꯌꯨꯇꯤ ꯆꯠꯈ꯭ꯔꯅꯤ꯫ ꯑꯗꯨꯅ ꯗ꯭ꯌꯨꯔꯥꯒ ꯏꯕꯥꯅꯤ ꯃꯕꯣꯛ ꯍꯣꯔꯦꯟ ꯁꯔꯄ꯭ꯔꯥꯏꯁ ꯄꯤꯔꯅꯤ꯫ ꯃꯥꯗꯤ ꯈꯪꯍꯧꯗꯕꯅꯦ꯫ ꯁ꯭ꯇ꯭ꯔꯣꯕꯦꯔꯤ ꯐ꯭ꯂꯦꯕꯔꯁꯦ ꯃꯥ ꯄꯥꯝꯕꯅꯦꯕꯀꯣ, ꯃꯃꯥꯡꯗꯁꯨ ꯁ꯭ꯇ꯭ꯔꯣꯕꯦꯔꯤ ꯐ꯭ꯂꯦꯕꯔ ꯇꯧꯕꯤꯌꯦ꯫ ꯍꯟꯗꯛꯁꯨ ꯕ꯭ꯂꯨꯕꯦꯔꯤ ꯇꯧꯁꯤꯔꯥ ꯁ꯭ꯇ꯭ꯔꯣꯕꯦꯔꯤ ꯇꯧꯁꯤꯔꯥ ꯈꯪꯗꯦ, ꯑꯗꯨꯝ ꯁꯤꯅ ꯍꯥꯎꯔꯦ ꯈꯪꯉꯕꯅꯤꯅ ꯁꯤ ꯑꯗꯨꯝ ꯂꯧꯁꯤꯜꯂꯛꯑꯦ꯫ ꯑꯗꯨ ꯑꯩꯅ ꯃꯤꯡꯒ ꯊꯥꯔꯛꯇ꯭ꯔꯦ, ꯍꯦꯄꯤ ꯕꯔꯊꯗꯦ ꯃꯃꯥ ꯑꯣꯏꯅ ꯊꯥꯔꯛꯑꯦ꯫ ꯃꯣꯏꯅ ꯃꯤꯡ ꯊꯥꯕꯗꯣ ꯁ꯭ꯄꯦꯂꯤꯡ ꯁꯣꯏꯅꯔꯗꯤꯅꯀꯣ꯫ ꯁꯤꯁꯦ ꯍꯣꯔꯦꯟ ꯑꯍꯤꯡꯗ ꯁꯔꯄ꯭ꯔꯥꯏꯁ ꯇꯧꯔꯒꯦ, ꯑꯗꯨꯒ ꯃꯥꯏ ꯔꯤꯌꯦꯛꯁꯟꯗꯣ ꯎꯠꯂꯛꯑꯒꯦ ꯃꯌꯥꯝ꯫ ꯑꯗꯨꯒ ꯃꯥ ꯉꯥ ꯆꯥꯅꯤꯡꯉꯦ, ꯉꯁꯤꯗꯤ ꯉꯥ ꯆꯥꯁꯤꯔꯥꯒ ꯍꯥꯏꯍꯧꯕꯅꯦꯕꯀꯣ꯫ ꯑꯩꯅ ꯈꯪꯖꯤꯟꯗꯕ ꯀꯔꯤꯝ ꯁꯥꯔꯒ ꯂꯥꯛꯄꯅꯦ꯫ ꯑꯗꯣ ꯉꯥꯁꯦ ꯐ꯭ꯔꯦꯁ ꯇꯤꯂꯥꯄꯤꯌꯥꯗ ꯍꯦꯟꯅ ꯐꯪꯗ꯭ꯔꯦ꯫ ꯔꯧꯁꯨ ꯐꯪꯗꯦ, ꯀꯠꯂꯥꯁꯨ ꯐꯪꯗꯦ, ꯁꯔꯦꯡꯁꯨ ꯀꯨꯏꯔꯦ ꯐꯪꯈꯤꯗꯕ꯫ ꯑꯗꯨꯅ ꯍꯣꯔꯦꯟ ꯉꯥ ꯑꯃꯒ ꯊꯣꯡꯉꯒꯦ꯫ ꯁꯤ ꯀꯦꯛꯁꯤꯃꯒ ꯍꯣꯔꯦꯟ ꯀꯛꯑꯒꯦ꯫ ꯐꯖꯅ ꯍꯥꯎꯅ ꯄꯤꯖꯔꯒꯦ꯫ ꯃꯥ ꯉꯁꯥꯏ ꯁꯨꯃꯥꯏꯅ ꯍꯥꯏꯔꯛꯑꯦꯕ, ꯑꯩ ꯉꯁꯥꯏ ꯃꯥ ꯁꯒꯣꯜ ꯍꯋꯥꯏ ꯊꯣꯡꯉꯦꯕ ꯉꯁꯥꯏꯗꯣ, ꯑꯩꯅ ꯗ꯭ꯌꯨꯇꯤ ꯍꯜꯂꯛꯄꯒꯤ ꯃꯥꯅ ꯊꯣꯡꯉꯦꯕꯀꯣ꯫ ꯑꯗ ꯑꯁ, ꯑꯩ ꯉꯁꯤ ꯆꯥꯛ ꯆꯥꯕ ꯏꯌꯥ ꯌꯥꯗꯦꯅꯦꯅ ꯍꯥꯏꯍꯧꯕꯅꯦꯕꯀꯣ꯫ ꯑꯗ ꯑꯩꯅ ꯊꯣꯡꯗ ꯇꯧꯔꯤꯅꯦ, ꯍꯣꯔꯦꯟꯗꯤ ꯑꯩ ꯊꯣꯡꯉꯒꯦꯁꯦꯅ ꯍꯥꯏꯕꯅꯦꯕꯀꯣ꯫ ꯑꯗ ꯃꯥꯅ ꯑꯗꯨꯗꯤ ꯑꯁ ꯉꯁꯤꯗꯤ ꯉꯥ ꯆꯥꯅꯤꯡꯈ꯭ꯔꯦꯗ, ꯉꯥ ꯍꯥꯎꯅ ꯊꯣꯡꯉ ꯆꯥꯅꯤꯡꯉꯦꯅ ꯍꯥꯏꯌꯦ꯫ ꯑꯗꯣ ꯑꯩ ꯍꯣꯔꯦꯟ ꯉꯥ ꯐꯖꯅ ꯍꯥꯎꯅ ꯊꯣꯡꯉ ꯄꯤꯖꯔꯒꯦ ꯃꯌꯥꯝ, ꯑꯗꯨꯒ ꯑꯍꯤꯡꯗ ꯁꯔꯄ꯭ꯔꯥꯏꯁ ꯄꯤꯔꯒꯦ꯫ ꯑꯗꯣ ꯍꯣꯔꯦꯟ ꯌꯦꯡꯃꯤꯟꯅꯔꯁꯦ ꯃꯌꯥꯝ ꯃꯈꯥ꯫ ꯑꯩ ꯍꯧꯖꯤꯛ ꯑꯥꯏꯔꯟ ꯇꯛ ꯇꯛꯅ ꯑꯩꯈꯣꯏꯒꯤ ꯈꯦꯆ꯭ꯔꯤ ꯍꯧꯕꯒꯤ ꯚꯤꯗꯤꯑꯣ ꯀꯟꯅ ꯌꯦꯡꯉꯤ꯫ ꯑꯥꯏꯔꯟꯁꯨ ꯇꯛꯏ, ꯊꯕꯛꯁꯨ ꯀꯜꯂꯤ꯫ ꯑꯗꯨꯒ ꯗ꯭ꯌꯨꯔꯥꯁꯤꯅ ꯀꯩ ꯆꯥꯏꯅꯣ? ꯇꯨ, ꯃꯆꯤꯟ ꯃꯥꯟꯁꯦ ꯏꯇꯩ ꯇꯩꯒꯩ ꯗꯣꯅꯠ ꯆꯥꯏꯕ, ꯗꯣꯅꯠꯁꯦ ꯁꯤꯡꯖꯨ ꯆꯥꯒꯩ ꯇꯣꯈꯥꯏꯔꯦ꯫ ꯑꯗꯨꯒ ꯆꯥꯏꯖꯧ꯫ ꯌꯦꯡꯒꯦ, ꯊꯥꯡꯒꯠꯂꯣ꯫ ꯃꯆꯤꯟꯖꯧ꯫ ꯆꯥꯏꯖꯧ꯫ ꯗꯣꯅꯠ ꯀꯟꯅ ꯆꯥꯏ꯫ ꯁꯤꯡꯖꯨ ꯁꯥꯒꯩ ꯇꯣꯈꯥꯏꯔꯒ꯫ ꯑꯩꯈꯣꯏꯒꯤ ꯚꯤꯗꯤꯑꯣꯁꯨ ꯌꯦꯡꯉꯤ꯫ ꯑꯗꯨꯒ ꯉꯁꯤꯗꯤ ꯁꯟꯗꯦꯅꯦ꯫ ꯁꯟꯗꯦ ꯉꯁꯤ ꯗꯨꯀꯥꯟ ꯌꯥꯝ ꯐꯝꯗ꯭ꯔꯦ, ꯑꯃꯇꯪ ꯐꯝꯃꯦ꯫ ꯑꯗꯨꯒ ꯚ꯭ꯌꯨꯁꯦ ꯌꯥꯝ ꯐꯖꯩꯅꯦ ꯃꯄꯥꯟꯒꯤ꯫ ꯃꯄꯥꯟꯒꯤ ꯚ꯭ꯌꯨꯁꯦ ꯌꯥꯝ ꯐꯖꯩꯌꯦ꯫ ꯑꯦ, ꯑꯥꯏꯔꯟ ꯄꯥꯏꯅꯤꯀꯣ꯫ ꯃꯄꯥꯟꯒꯤ ꯚ꯭ꯌꯨꯁꯦ ꯌꯥꯝ ꯐꯖꯩꯌꯦ꯫ ꯑꯝꯇ ꯎꯠꯀꯦ ꯇꯨ꯫ ꯑꯝꯇ ꯌꯦꯡꯉꯣ, ꯇꯥꯔꯝꯗꯥꯏ ꯅꯨꯃꯤꯠꯁꯦ ꯈꯨꯐꯖꯁꯦ ꯑꯝꯇ ꯌꯦꯡꯉꯣ ꯃꯌꯥꯝ꯫ ꯀꯌꯥꯝ ꯐꯖꯩ ꯌꯦꯡꯉꯣ ꯇꯥꯔꯝꯗꯥꯏ ꯅꯨꯃꯤꯠꯁꯦ꯫ ꯋꯥꯎ꯫ ꯀꯂꯔꯁꯦ ꯐꯖꯗ꯭ꯔꯥ ꯇꯥꯔꯝꯗꯥꯏ ꯅꯨꯃꯤꯠꯁꯦ? ꯂꯨꯂꯨ ꯑꯥꯗ ꯂꯩꯔꯦ꯫ ꯑꯁꯣꯝꯗꯅ ꯑꯩꯈꯣꯏ ꯍꯣꯁꯄꯤꯇꯥꯜ ꯂꯩꯔꯦ꯫ ꯇꯥꯔꯝꯗꯥꯏ ꯅꯨꯃꯤꯠꯀꯤ ꯀꯂꯔ ꯈꯨꯐꯖꯁꯦ꯫ ꯑꯩ ꯑꯝꯇ ꯊꯣꯛꯈꯤꯒꯦ꯫ ꯏꯃꯥ, ꯁꯤ ꯌꯦꯡꯉꯨ ꯇꯨ, ꯗꯣꯅꯠꯁꯦ ꯃꯄꯥꯟ ꯊꯥꯡꯗꯣꯛꯑ ꯊꯣꯛꯂꯛꯑꯦ꯫ ꯌꯥꯝ ꯁꯥꯏꯌꯦ, ꯃꯆꯥ ꯂꯥꯛꯑꯣ, ꯃꯅꯨꯡ ꯆꯪꯉꯁꯤ꯫ ꯂꯥꯛꯑꯣ, ꯁꯪꯉꯨꯗ ꯍꯥꯏꯒꯠꯂꯣ꯫ ꯌꯥꯔꯦ, ꯂꯥꯛꯑꯣ, ꯁꯪꯉꯨ꯫ ꯂꯥꯛꯑꯣ, ꯂꯥꯛꯑꯣ, ꯃꯄꯥꯟ ꯆꯪꯉꯁꯤ꯫ ꯃꯄꯥꯟ ꯌꯥꯝ ꯁꯥꯏꯌꯦ꯫ ꯂꯥꯛꯑꯣ, ꯆꯪꯉꯁꯤ, ꯂꯥꯛꯑꯣ, ꯆꯪꯉꯁꯤ꯫ ꯆꯪꯉꯣ, ꯃꯄꯥꯟꯗ꯫ ꯆꯪꯉꯣ, ꯆꯪꯉꯣ, ꯆꯪꯉꯣ꯫ ꯆꯪꯉꯣ, ꯅꯪ ꯊꯕꯛ ꯇꯧꯔꯁꯨ, ꯃꯥꯁꯦ ꯑꯥꯏꯔꯟ ꯇꯥꯒꯦ꯫ ꯅꯨꯡꯁꯤꯗ꯭ꯔꯣ? ꯑꯩꯅ ꯆꯥ ꯊꯛꯅꯤꯡꯉꯦꯅ ꯍꯥꯏꯔꯨꯕꯩ ꯁꯤꯗ ꯋꯥꯔꯝꯃꯅꯤꯅ꯫ ꯆꯥꯁꯦ ꯒ꯭ꯂꯥꯁꯁꯦ, ꯀꯞꯁꯦ ꯏꯆꯥꯎ ꯆꯥꯎꯗꯕꯅꯤ, ꯇꯪꯈꯥꯏ꯫ ꯑꯩꯒꯤ ꯀꯞ ꯅꯠꯇ꯭ꯔꯒ ꯑꯗꯨꯝ ꯍꯥꯄꯛꯑꯗꯕꯅꯤ꯫ ꯑꯩ ꯀꯞ ꯑꯃꯨꯕ ꯑꯆꯧꯕ ꯑꯃ ꯂꯩꯕꯀꯣ, ꯃꯈꯦꯠ ꯂꯥꯎꯕ ꯑꯃ, ꯑꯗꯣ ꯆꯥ ꯌꯥꯝ ꯊꯛꯃꯜꯂꯦꯅ ꯂꯣꯠꯁꯟꯕꯤꯈ꯭ꯔꯦ꯫ ꯁꯤꯗ ꯑꯩꯅ ꯍꯥꯏꯕꯤꯔꯛꯑꯦ꯫ ꯊꯛꯊꯔꯒꯦ, ꯑꯗꯨꯒ ꯑꯥꯏꯔꯟ ꯊꯛꯊꯔꯒꯦ꯫ ꯑꯥꯏꯔꯟ ꯌꯥꯝ ꯌꯥꯝꯃꯦ ꯊꯛꯇꯣꯏꯁꯦ꯫ ꯑꯗꯨꯒ ꯊꯛꯊꯔꯒꯦ꯫ ꯑꯩꯅ ꯁꯪꯒꯣꯝ ꯆꯥꯁꯦ ꯌꯥꯝ ꯊꯛꯅꯤꯡꯉꯕ ꯍꯧꯖꯤꯛꯁꯦ ꯅꯨꯡꯊꯤꯟꯁꯦꯀꯣ꯫ ꯊꯛꯊꯔꯒꯦ꯫ ꯃꯌꯥꯝ ꯌꯦꯡꯉꯨ, ꯑꯩꯒꯤ ꯆꯥꯗꯣ ꯂꯣꯏ ꯂꯣꯏꯔꯦꯕꯀꯣ꯫ ꯑꯗꯣ ꯈꯔ ꯂꯩ, ꯁꯤ ꯁꯟꯕꯤꯔꯒꯦꯅ ꯑꯃꯨꯛ ꯍꯩꯖꯤꯟꯕꯤꯔꯛꯀꯗꯕꯅꯦ꯫ ꯑꯃꯨꯛ ꯍꯥꯏꯕꯤꯌꯨ, ꯍꯥꯏꯕꯤꯌꯨ꯫ ꯑꯩ ꯂꯣꯏ ꯊꯛꯄꯤꯒꯦ꯫ ꯂꯣꯏ ꯍꯩꯖꯤꯟꯕꯤꯔꯛꯑꯣ꯫ ꯀꯩꯗꯧꯔꯒꯦ, ꯃꯁꯤ ꯊꯨꯕꯤ? ꯀꯩꯅꯣ? ꯃꯃꯥꯅ ꯑꯩ ꯑꯣꯟꯅꯥꯏ ꯐꯨ꯫ ꯑꯩ ꯌꯦꯡꯉꯨ ꯃꯌꯥꯝ, ꯍꯥꯟꯅꯒꯤꯗꯨꯒ ꯆꯞ ꯃꯥꯟꯅꯕ ꯆꯥꯡ ꯁꯔꯨꯛ ꯑꯍꯨꯝ ꯊꯣꯛꯄ ꯑꯃꯃꯨꯛ ꯍꯩꯖꯤꯜꯂꯝꯃꯦ꯫ ꯊꯛꯊꯔꯒꯦ ꯁꯤ ꯑꯃꯨꯛ, ꯑꯗꯨꯒ ꯑꯥꯏꯔꯟ ꯇꯛꯀꯦ꯫ ꯃꯌꯥꯝ, ꯑꯩꯅ ꯉꯁꯥꯏ ꯂꯩꯔꯛꯄ ꯀꯦꯛꯇꯣ ꯐ꯭ꯔꯤꯖꯇꯕꯨꯗꯤ ꯍꯥꯞꯆꯤꯜꯍꯧꯔꯦꯕꯀꯣ, ꯃꯃꯥꯅ ꯀꯩꯀꯩ ꯂꯩꯔꯛꯀꯦꯅꯅꯦ꯫ ꯑꯩ ꯍꯜꯂꯛꯄꯗ ꯀꯤꯆꯟꯗ ꯆꯪꯉꯛꯑꯒ ꯍꯪꯉꯛꯑꯦꯕꯀꯣ꯫ ꯑꯩꯅ "ꯑꯁ, ꯀꯩꯝ ꯂꯩꯔꯛꯇꯦ, ꯆꯦꯡ ꯂꯩꯔꯛꯑꯦ ꯈꯣꯠꯂꯦꯅ" ꯍꯥꯏꯔꯦꯕꯀꯣ꯫ ꯑꯗꯨ ꯇꯨꯃꯤꯟꯅ ꯑꯩꯅ ꯁꯤꯗ ꯂꯧꯁꯤꯜꯂꯒ ꯊꯝꯕꯅꯦꯕ꯫ ꯁꯤꯗꯅ ꯍꯌꯦꯡ ꯊꯣꯡꯅꯕ ꯌꯦꯟꯒ ꯉꯥꯒ ꯌꯥꯎꯔꯝꯃꯦꯕꯀꯣ꯫ ꯑꯗꯨꯒ ꯑꯩꯅ ꯁꯤ ꯂꯧꯁꯤꯜꯂꯒ ꯊꯝꯈ꯭ꯔꯦꯕ ꯀꯦꯛꯇꯨꯁꯨ꯫ ꯍꯣꯔꯦꯟ ꯁꯔꯄ꯭ꯔꯥꯏꯖꯇ ꯄꯨꯊꯣꯛꯑꯒꯦ ꯃꯃꯥ ꯈꯪꯍꯟꯗꯅ꯫ ꯑꯗꯣ ꯈꯪꯗꯦꯕ, ꯑꯩꯅ ꯕꯥꯠꯔꯨꯝ ꯆꯪꯉꯤꯀꯥꯟꯗ ꯃꯥꯅ ꯎꯈ꯭ꯔꯖꯥꯠꯔꯥ ꯈꯪꯗꯦ, ꯐ꯭ꯔꯤꯖ ꯐꯥꯎꯕꯗ꯫ ꯑꯗꯣ ꯒ꯭ꯔꯦꯞꯁ ꯊꯝꯕꯁꯦ ꯃꯥꯁꯤ ꯊꯝꯃꯝꯃꯦꯕ꯫ ꯁꯤ ꯒ꯭ꯔꯦꯞꯁ ꯑꯩ ꯃꯄꯥꯟ ꯊꯝꯃꯝꯕꯅꯦꯕꯀꯣ꯫ ꯈꯪꯈ꯭ꯔꯖꯥꯠꯔꯥ ꯈꯪꯗꯦ, ꯎꯈ꯭ꯔꯖꯥꯠꯔꯥ꯫ ꯑꯗꯣ ꯌꯦꯡꯉꯁꯤꯁꯦ, ꯑꯩ ꯍꯣꯔꯦꯟ ꯑꯗꯨꯝ ꯁꯔꯄ꯭ꯔꯥꯏꯖ ꯇꯧꯐꯝ ꯊꯣꯛꯄ ꯇꯧꯔꯒꯦ ꯃꯌꯥꯝ꯫ ꯃꯈꯥ ꯇꯥꯕ ꯚꯤꯗꯤꯑꯣ ꯅꯝꯖꯔꯛꯀꯦ꯫ ꯑꯩ ꯉꯥ ꯊꯣꯡꯕꯒꯤꯁꯨ ꯃꯇꯦꯛ ꯃꯇꯦꯛ ꯍꯥꯞꯄ ꯌꯥꯕ꯭ꯔꯥ ꯌꯦꯡꯒꯦ, ꯌꯥꯔꯗꯤ ꯍꯥꯞꯆꯔꯛꯀꯦ ꯃꯌꯥꯝ꯫ ꯑꯩꯈꯣꯏ ꯗꯨꯔꯥꯗꯤꯅꯦꯀꯣ, ꯐ꯭ꯔꯨꯠꯁꯇꯅꯦ ꯈꯪꯕ꯭ꯔꯥ, ꯑꯦꯄꯜ, ꯃꯥꯁꯦ ꯔꯥꯏꯝꯁ ꯌꯦꯡꯕꯗꯒꯤ ꯈꯔ ꯈꯔ ꯍꯩꯌꯦꯕꯀꯣ, ꯑꯦꯄꯜ ꯕꯅꯥꯅꯥ ꯍꯥꯏꯕ꯫ ꯑꯗꯨꯅ ꯃꯥ ꯑꯦꯄꯜꯒ ꯕꯅꯥꯅꯥꯒꯁꯦ ꯌꯥꯝ ꯆꯥꯖꯅꯤꯡꯉꯦꯕ, ꯑꯗꯨꯒ ꯒ꯭ꯔꯦꯞꯁꯨ ꯆꯥꯅꯤꯡꯉꯦꯕꯀꯣ꯫ ꯑꯗꯨꯒꯤ ꯁꯤꯁꯦ ꯑꯩꯅ ꯉꯁꯥꯏ ꯑꯦꯄꯜꯁꯨ ꯂꯩꯔꯛꯈ꯭ꯔꯕꯅꯤ, ꯀꯥꯏ ꯊꯝꯈ꯭ꯔꯕꯅꯣ ꯈꯪꯗꯦ ꯃꯃꯥꯅ꯫ ꯑꯗꯨ ꯁꯤꯁꯦ ꯃꯥꯏ ꯂꯩꯕꯤꯔꯦ꯫ ꯆꯥꯛ ꯇꯣꯛꯑꯒ ꯁꯨꯃꯥꯏꯅ ꯕꯅꯥꯅꯥꯁꯦ ꯎꯖꯥꯗꯤ ꯕꯅꯥꯅꯥ ꯆꯥꯒꯦ ꯍꯦꯛꯇ ꯍꯥꯏꯔꯛꯑꯦꯕꯀꯣ꯫ ꯑꯗꯣ ꯃꯥ ꯁꯪꯒꯣꯝ ꯊꯛꯄꯁꯦ ꯑꯩꯈꯣꯏꯅ ꯄꯤꯊꯛꯇꯕ ꯅꯠꯇꯕ, ꯃꯥꯅ ꯃꯁꯥ ꯃꯊꯟ ꯊꯛꯄ ꯌꯥꯖꯗ꯭ꯔꯦꯕꯀꯣ꯫ ꯑꯗꯣ ꯍꯧꯖꯤꯛꯇꯤ ꯐ꯭ꯂꯦꯕꯔ ꯃꯤꯜꯛꯇꯤ ꯈꯔ ꯈꯔ ꯊꯛꯅꯤꯡꯉꯦꯅ ꯑꯗꯨꯗꯤ ꯈꯔ ꯈꯔ ꯄꯤꯊꯛꯑꯦ꯫ ꯁꯪꯒꯣꯝ ꯄꯨꯔꯥ ꯊꯛꯇꯄꯁꯨ ꯅꯨꯡꯉꯥꯏꯇꯦꯅ꯫ ꯑꯗꯣ ꯃꯁꯥꯅ ꯊꯛꯅꯤꯡꯉꯛꯇꯕꯅꯦ, ꯑꯩꯅ ꯐꯣꯔꯁ ꯇꯧꯕꯁꯨ ꯌꯥꯗꯦ꯫ ꯁꯦꯝꯃꯒꯕꯨꯗꯤ ꯃꯌꯥꯝ ꯇ꯭ꯔꯥꯏ ꯇꯧꯔꯦꯀꯣ ꯑꯩꯅ, ꯃꯥꯁꯦ ꯊꯛꯑꯣ ꯌꯥꯗ꯭ꯔꯦ꯫ ꯑꯗꯨꯅ ꯁꯨꯝꯕꯁꯦ ꯈꯔ ꯈꯔ ꯄꯤꯖꯔꯒꯦꯅ, ꯃꯁꯥꯅꯁꯨ ꯄꯥꯝꯖꯔꯕꯅꯤꯅ ꯁꯤ ꯄꯤꯖꯔꯦ꯫ ꯑꯗꯨꯒꯀꯣ, ꯁꯪꯒꯣꯝ ꯊꯛꯎ ꯌꯥꯗ꯭ꯔꯕꯅꯦ ꯁꯤꯒꯤ ꯑꯜꯃꯔꯥꯏꯒꯤ ꯕꯅꯥꯅꯥ ꯐ꯭ꯂꯦꯕꯔ ꯃꯤꯜꯛꯁꯦ꯫ ꯁꯤꯁꯦ ꯀꯦꯜꯁꯤꯌꯝ, D3, vitamins A ꯂꯣꯏ ꯌꯥꯎꯔꯦꯕꯀꯣ꯫ ꯁꯤꯁꯦ ꯑꯩꯅ ꯕꯅꯥꯅꯥꯒ ꯁ꯭ꯇ꯭ꯔꯣꯕꯦꯔꯤꯒ ꯍꯦꯛ ꯍꯦꯛ ꯂꯩꯕꯅꯤ꯫ ꯃꯥ ꯂꯣꯏ ꯄꯥꯝꯃꯦꯕ, ꯁꯤꯠ ꯅꯥꯟꯅꯒ ꯊꯛꯑꯦꯕ, ꯈꯪꯉꯕ꯭ꯔꯥ? ꯁ꯭ꯇ꯭ꯔꯣꯅꯒ ꯂꯥꯝ ꯐꯪꯗ꯭ꯔꯀꯥꯟꯗꯅꯦ ꯄꯦꯀꯦꯠꯁꯦ ꯊꯥꯡꯒꯠꯂ ꯊꯛꯆꯥꯅꯤ꯫ ꯑꯗꯣ ꯑꯩ ꯅꯍꯥꯟ ꯇꯔꯨꯛ ꯂꯩꯔꯛꯄꯅꯤ, ꯂꯣꯏꯈ꯭ꯔꯦ꯫ ꯅꯨꯡꯇꯤꯒꯤ ꯑꯃꯃꯝ ꯄꯤꯊꯛꯄꯅꯤ꯫ ꯁꯤ ꯑꯃꯇ ꯉꯥꯏꯍꯧꯔꯦ, ꯍꯌꯦꯡ ꯑꯃꯨꯛ ꯂꯩꯇꯥꯔꯦ꯫ ꯉꯁꯥꯏ ꯂꯩꯔꯛꯄ ꯀꯥꯎꯔꯦ꯫ ꯑꯗꯣ ꯁꯪꯒꯣꯝ ꯊꯛꯇ꯭ꯔꯁꯨ ꯃꯥ ꯑꯞꯇꯥꯃꯤꯜ ꯄꯤꯊꯛꯑꯦꯕꯀꯣ꯫ ꯆꯍꯤ 2 ꯁꯨꯈꯤꯗ ꯉꯥꯏꯔꯤ ꯅꯍꯥꯟꯇ꯫ ꯑꯗꯣ ꯑꯞꯇꯥꯃꯤꯜ ꯄꯤꯊꯛꯄꯅꯦ, ꯑꯗꯣ ꯃꯥ ꯊꯛꯇꯔꯦ, ꯑꯗꯨꯅ ꯁꯤꯁꯦ ꯑꯗꯨꯝ ꯄꯤꯊꯛꯑꯦ꯫ ꯁꯤꯁꯨ ꯁꯣꯔꯁ ꯑꯣꯐ ꯚꯤꯇꯥꯃꯤꯟꯁꯅꯦꯅ ꯑꯗꯨꯝ ꯄꯤꯊꯛꯑꯦ꯫ ꯁꯤꯁꯨ ꯀꯦꯜꯁꯤꯌꯝꯁꯨ ꯌꯥꯎꯔꯦꯅꯀꯣ꯫ ꯈꯪꯗꯦ, ꯃꯁꯥꯅ ꯊꯛꯑꯣ ꯌꯥꯖꯗ꯭ꯔꯦ꯫ ꯑꯩꯅꯁꯨ ꯐꯣꯔꯁꯐꯨꯜꯂꯤ ꯄꯤꯊꯛꯇ꯭ꯔꯦ, ꯑꯃꯨꯛ ꯑꯣꯅꯤꯡꯕ ꯈꯣꯠꯅꯤꯡꯕ ꯇꯧꯔꯛꯑꯗꯤꯅꯀꯣ꯫ ꯃꯌꯥꯝ, ꯁꯤꯁꯦ ꯈꯪꯕ꯭ꯔꯥ, ꯊꯥꯏꯂꯦꯟꯂꯣꯝꯗꯒꯤ ꯂꯥꯛꯄ ꯁꯣꯏꯗꯣꯟꯅꯦ, ꯕꯦꯝꯕꯨ ꯁꯨꯠꯀꯤ꯫ ꯁꯤꯁꯦ ꯑꯃ ꯏꯔꯣꯜꯂꯒꯦ, ꯃꯪꯒꯜꯁꯤꯒ, ꯍꯋꯥꯏ ꯃꯪꯒꯜꯁꯤ ꯇꯧꯔꯒ ꯁꯤꯁꯦ ꯑꯃ ꯏꯔꯣꯜꯂꯒꯦ, ꯑꯗꯨꯗꯨꯒ ꯉꯥ ꯑꯃ ꯊꯣꯡꯉꯒꯦ꯫ ꯑꯗꯣ ꯇꯧꯔꯒꯦ꯫ ꯁꯤꯁꯦ ꯑꯗꯨꯝ ꯍꯥꯎꯕꯅꯦ, ꯑꯩꯈꯣꯏ ꯁꯤ ꯍꯥꯎꯋꯦ, ꯑꯗꯨꯝ ꯆꯥꯏ꯫ ꯁꯤꯁꯦ ꯑꯃ ꯏꯔꯣꯜꯂꯒꯦ꯫ ꯃꯌꯥꯝ, ꯑꯩ ꯁꯣꯏꯗꯣꯟꯁꯦ ꯁꯨꯃꯥꯏꯅ ꯁꯣꯏꯔꯦꯕꯀꯣ, ꯁꯥꯡꯅ ꯁꯥꯡꯅ ꯇꯧꯔꯒꯀꯣ꯫ ꯁꯨꯃꯥꯏꯅ ꯁꯥꯡꯅ ꯁꯥꯡꯅ ꯇꯧꯔꯒ ꯁꯣꯏꯔꯦ ꯁꯣꯏꯗꯣꯟꯁꯦ꯫ ꯁꯤ ꯃꯣꯔꯣꯛꯁꯦ ꯀꯌꯥ ꯁꯥꯒꯟꯗꯦ, ꯑꯃ ꯑꯁꯥꯕ ꯑꯉꯥꯡꯕ ꯁꯥꯡꯇꯛ ꯇꯧꯕꯗꯣ ꯑꯗꯨꯗꯣ ꯐꯪꯗ꯭ꯔꯦ꯫ ꯑꯗꯣ ꯁꯤꯁꯤꯒ ꯇꯧꯔꯒ ꯃꯪꯒꯜꯁꯦ ꯍꯥꯞꯄꯦ, ꯑꯗꯨꯒ ꯉꯥꯔꯤ ꯇꯧꯔꯒ ꯉꯥꯟꯁꯤꯜꯂꯅꯤ꯫ ꯁꯨꯃꯥꯏꯅ ꯊꯥꯡꯒꯠꯈ꯭ꯔꯒꯦ ꯑꯩ ꯀꯨꯀꯔꯁꯦꯀꯣ꯫ ꯁꯨꯃꯥꯏꯅ ꯀꯥꯝꯁꯤꯜꯂꯒꯦ, ꯏꯔꯣꯟꯕꯁꯦ ꯊꯥꯡꯒꯠꯈ꯭ꯔꯒꯦ ꯁꯨꯃꯥꯏꯅ ꯇꯧꯔꯒ꯫ ꯌꯦꯡꯉꯨꯀꯣ ꯃꯌꯥꯝ, ꯉꯥ ꯃꯇꯨꯝ ꯃꯆꯥ ꯃꯔꯤꯈꯛꯇ ꯈꯥꯃꯦꯟ ꯑꯁꯤꯟꯕꯒ ꯇꯤꯜꯍꯧꯒ ꯁꯤꯡꯒꯅꯦꯕꯀꯣ ꯃꯥꯏ ꯉꯧꯔꯤꯁꯦ꯫ ꯂꯥꯏꯗꯨꯒꯤ ꯁꯥꯟꯅꯕ ꯃꯥꯜꯂꯦ, ꯀꯥꯡꯊꯣꯟꯒꯤ ꯁꯥꯟꯅꯕ ꯃꯥꯟꯗ꯭ꯔꯥ ꯃꯥꯏ ꯉꯥ ꯈꯨꯊꯣꯡꯁꯦ? ꯁꯤꯗ ꯊꯣꯡꯕꯤꯔꯤꯅꯦ, ꯑꯣꯂꯤꯚ ꯑꯣꯏꯜꯒꯅꯦ ꯑꯩꯅ ꯇꯥꯔꯤꯁꯦ ꯍꯥꯎꯅꯕꯅꯦꯅ꯫ ꯃꯥꯏ ꯁꯨꯃꯥꯏꯅ ꯊꯣꯡꯕꯤꯒꯦꯕ, ꯑꯩꯈꯣꯏꯅ ꯊꯣꯡꯕꯗꯣ ꯍꯥꯎꯔꯔꯣꯏꯕ꯫ ꯍꯧꯖꯤꯛꯀꯤ ꯃꯇꯦꯡ ꯎꯠꯂꯛꯀꯦ ꯃꯌꯥꯝ, ꯀꯥꯡꯊꯣꯟꯒꯤ ꯁꯥꯟꯅꯔꯤꯅꯦ ꯑꯩ꯫ ꯍꯣꯔꯦꯟ ꯂꯣꯏꯔꯀꯥꯟꯗ ꯎꯠꯂꯛꯀꯦ꯫ ꯃꯌꯥꯝꯁꯨ, ꯑꯩꯈꯣꯏ ꯖꯨꯔꯥꯒꯤ ꯏꯟꯁꯥꯡꯁꯦ ꯑꯩꯅ ꯃꯆꯨꯁꯦ ꯊꯥꯛꯆꯜꯂꯦ꯫ ꯍꯧꯖꯤꯛ ꯃꯍꯤ ꯍꯥꯞꯆꯤꯜꯂꯅꯤ꯫ ꯃꯥꯏꯗꯤ ꯌꯥꯝ ꯀꯨꯏꯅ ꯉꯧꯔꯔꯣꯏ꯫ ꯌꯥꯝ ꯀꯟꯅꯁꯨ ꯃꯥꯗꯤꯀꯣ, ꯀꯜꯂꯗꯤ ꯃꯥ ꯆꯥꯗꯦꯕ꯫ ꯑꯗꯨ ꯈꯤꯇꯪ ꯊꯣꯠꯅ ꯊꯣꯡꯕꯤꯒꯦ ꯇꯧꯕꯅꯦ꯫ ꯑꯗꯣ ꯌꯥꯝ ꯀꯨꯏꯅ ꯉꯧꯔꯦ, ꯀꯨꯏꯅ ꯉꯧꯔꯗꯤ ꯀꯜꯂꯅꯤ꯫ ꯃꯍꯤ ꯍꯥꯞꯆꯤꯜꯂꯒꯦ ꯃꯥꯒꯤꯁꯦ, ꯑꯗꯨꯒ ꯁꯧꯍꯜꯂꯒꯦ, ꯑꯗꯨꯅ ꯐꯔꯅꯤ꯫ ꯃꯆꯨꯒ ꯍꯥꯞꯄꯕꯅꯦ꯫ ꯂꯣꯏ ꯆꯥꯏꯊꯣꯛꯑꯦ꯫ ꯁꯧꯍꯜꯂꯒꯦ ꯁꯤꯁꯦ ꯍꯥꯞꯄꯒꯀꯣ꯫ ꯂꯣꯏ ꯆꯥꯏꯊꯣꯛꯑꯦ, ꯅꯥꯀꯟꯁꯦ ꯂꯣꯏ ꯃꯣꯠꯂꯦ ꯊꯥꯎꯔꯦꯛ ꯆꯣꯡꯕꯒꯤ꯫ ꯃꯌꯥꯝ, ꯑꯩꯒꯤ ꯈꯨꯗꯣꯡꯁꯤꯗꯤ ꯍꯣꯕꯦ ꯍꯣꯕꯦ ꯉꯥꯛꯇꯅꯤꯀꯣ, ꯑꯗꯨꯅ ꯑꯩ ꯈꯥꯡ ꯊꯥꯡꯀꯠꯂꯦ, ꯁꯥꯗꯅ ꯊꯥꯎꯁꯨ ꯍꯩꯖꯤꯟꯈꯔꯦ꯫ ꯗꯤꯎꯔꯥꯒꯤ ꯏꯟꯁꯥꯡ ꯐꯖꯅ ꯁꯧꯔꯤ ꯁꯤꯗꯀꯣ꯫ ꯑꯗꯣ ꯑꯩ ꯊꯥꯎ ꯁꯥꯔꯤꯗꯣ ꯑꯩ ꯑꯗꯨꯝ ꯁ꯭ꯇꯦꯞ ꯕꯥꯏ ꯁ꯭ꯇꯦꯞ ꯎꯠꯂꯛꯇ꯭ꯔꯁꯨ ꯑꯩ ꯑꯗꯨꯝ ꯊꯣꯡꯉ ꯊꯣꯡꯉꯒꯀꯣ ꯃꯇꯥꯡ ꯃꯇꯥꯡꯗ ꯑꯗꯨꯝ ꯎꯠꯆꯔꯛꯑꯒꯦꯕꯀꯣ꯫ ꯑꯩ ꯀꯩꯅꯣ ꯇꯧꯋꯦꯕ, ꯉꯥꯁꯨ ꯃꯥꯒꯤ ꯑꯃꯨꯛ ꯊꯣꯡꯉꯤ, ꯑꯩꯈꯣꯏꯒꯤ ꯑꯃꯨꯛ ꯀꯛꯏ, ꯑꯩꯈꯣꯏꯒꯤ ꯑꯃꯨꯛ ꯊꯣꯡꯉꯤ, ꯑꯗꯩ ꯉꯥ ꯇꯥꯎꯅ ꯑꯃꯨꯛ ꯁꯦꯝꯃꯤ ꯇꯧꯕꯗꯣꯀꯣ꯫ ꯑꯗꯨ ꯃꯌꯥꯝ ꯑꯗꯨꯝ ꯅꯝ ꯂꯩꯕꯗꯣ ꯑꯩ ꯅꯪꯉꯔꯣꯏꯕ, ꯊꯦꯡꯉꯅꯤꯕ, ꯚꯤꯗꯤꯑꯣꯁꯦ ꯌꯥꯝ ꯁꯥꯡꯁꯨ ꯁꯥꯡꯉꯅꯤ꯫ ꯑꯗꯨꯒ ꯑꯗꯨꯝ ꯅꯝ ꯂꯩꯕꯗꯣ ꯑꯩꯉꯣꯟꯗ ꯃꯇꯝꯁꯨ ꯀꯨꯏꯅ ꯆꯪꯒꯗꯕ, ꯑꯗꯨꯗꯨꯒꯤꯅꯦꯕ ꯑꯩꯅ ꯑꯗꯨꯝ ꯇꯛ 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 ꯎꯠꯂꯛꯑꯒꯦꯀꯣ, ꯃꯥꯒꯤ ꯁ꯭ꯇꯦꯞ ꯕꯥꯏ ꯁ꯭ꯇꯦꯞꯇꯣ ꯎꯠꯇ꯭ꯔꯁꯨꯀꯣ꯫ ꯑꯗꯣ ꯉꯁꯥꯏꯒꯤ ꯏꯔꯣꯝꯕꯗꯣ ꯁꯤꯗ ꯀꯥꯝꯕ ꯂꯣꯏꯔꯦ꯫ ꯑꯩ ꯏꯪꯍꯜꯂꯒ ꯃꯈꯨꯝ ꯍꯥꯡꯇꯣꯛꯑ ꯊꯝꯃꯦ꯫ ꯍꯩꯗꯣꯛꯑꯀꯥꯟꯗ, ꯂꯣꯟꯕ ꯂꯣꯏꯔꯀꯥꯟꯗ ꯎꯠꯂꯛꯑꯒꯦ ꯁꯤꯁꯨꯀꯣ ꯃꯌꯥꯝ꯫ ꯃꯌꯥꯝ ꯇꯣ ꯑꯩ ꯊꯥꯎ ꯁꯥꯗꯅ ꯉꯧꯕꯁꯨ ꯍꯧꯔꯦ꯫ ꯍꯧꯖꯤꯛ ꯇꯤꯜꯍꯧ, ꯆꯅꯝ, ꯁꯤꯡ, ꯃꯔꯣꯏ ꯂꯣꯏ ꯉꯧꯔꯦ꯫ ꯑꯗꯣ ꯃꯅꯤꯄꯨꯔꯗꯒꯤ ꯄꯨꯔꯛꯄ ꯁꯤꯒꯤ ꯍꯤꯡꯁꯦ, ꯇꯤꯠꯂꯤꯁꯦ, ꯁꯤꯁꯦ ꯑꯃꯨꯛ ꯈꯔ ꯆꯥꯏꯁꯤꯟꯖꯒꯦ, ꯐ꯭ꯂꯦꯕꯔ ꯂꯩꯅꯕ, ꯍꯥꯎꯅꯕ꯫ ꯁꯤ ꯄꯨꯔꯛꯏꯅꯦ ꯃꯌꯥꯝ꯫ ꯌꯥꯝ ꯇꯥꯡ ꯂꯩꯔꯝꯃꯦꯉꯣ ꯍꯧꯖꯤꯛꯀꯥꯟ ꯁꯤ ꯍꯤꯡꯒꯁꯦ꯫ ꯍꯥꯟꯅ ꯍꯣꯡꯉꯝꯗꯥꯏꯅꯦ ꯁꯤꯕꯣ꯫ ꯑꯁ, ꯀꯨꯏꯔꯦ꯫ ꯑꯗꯣ ꯁꯤ ꯑꯃꯨꯛ ꯈꯔ ꯍꯥꯞꯆꯤꯟꯖꯔꯒꯦꯀꯣ ꯃꯌꯥꯝ꯫ ꯏꯁꯤꯡꯗꯣ ꯊꯤꯠꯂꯒ ꯍꯥꯞꯅꯕꯅꯦ, ꯑꯩ ꯗꯥꯏꯔꯦꯛ ꯍꯦꯛꯇ ꯍꯥꯞꯆꯤꯜꯂꯒ ꯆꯥꯡ ꯎꯗ꯭ꯔꯦ꯫ ꯌꯥꯔꯅꯤꯗ꯫ ꯑꯣ꯫ ꯉꯧꯔꯒꯦ ꯃꯌꯥꯝ ꯑꯃꯨꯛ, ꯍꯣꯔꯦꯟ ꯑꯇꯣꯞꯄ ꯁ꯭ꯇꯦꯖ ꯑꯃꯨꯛ ꯎꯠꯂꯛꯑꯒꯦ꯫ ꯃꯌꯥꯝ, ꯑꯩꯀꯣ ꯌꯥꯝꯅ ꯍꯩꯗꯅ ꯇꯧꯖꯕ ꯅꯠꯇꯦ, ꯑꯗꯣ ꯁꯤꯁꯤꯅ ꯑꯩꯒꯤ ꯑꯣꯟ ꯁ꯭ꯇꯥꯏꯜ ꯑꯣꯐ ꯀꯨꯀꯤꯡꯅꯦꯀꯣ ꯃꯌꯥꯝ, ꯑꯃꯒ ꯑꯃꯒ ꯃꯥꯟꯅꯗꯦꯀꯣ꯫ ꯑꯩ ꯉꯥ ꯊꯣꯡꯕ ꯁꯨꯃꯥꯏꯅ ꯊꯣꯡꯉꯦ꯫ ꯈꯥꯃꯦꯟ ꯑꯁꯤꯟꯕꯗꯣ ꯊꯥꯛꯆꯟꯈ꯭ꯔꯦꯕꯀꯣ, ꯑꯗꯒꯤ ꯑꯩꯒꯤ ꯊꯥꯛꯀꯗꯕ ꯐꯗꯤꯒꯣꯝ ꯃꯔꯨ, ꯑꯗꯒꯤ ꯖꯤꯔꯥ ꯃꯔꯨ ꯍꯥꯞꯆꯤꯟꯈ꯭ꯔꯦ, ꯑꯗꯒꯤ ꯃꯣꯔꯣꯛ ꯃꯆꯨꯒ ꯃꯆꯨꯒ ꯈꯔ ꯍꯥꯞꯄꯦ꯫ ꯑꯗꯣ ꯈꯥꯃꯦꯟ ꯑꯁꯤꯟꯕꯒ ꯁꯨꯃꯥꯏꯅ ꯊꯥꯎ ꯊꯣꯛꯅꯕ ꯈꯔ ꯉꯥꯏꯍꯥꯛ ꯉꯧꯔꯦꯕꯀꯣ꯫ ꯑꯩ ꯍꯧꯖꯤꯛ ꯀꯩꯅꯣ ꯇꯧꯔꯅꯤ, ꯊꯥꯎ ꯊꯣꯛꯑꯦꯕ ꯈꯥꯃꯦꯟ ꯑꯁꯤꯟꯕꯁꯦ, ꯑꯗꯣ ꯑꯩ ꯍꯧꯖꯤꯛ ꯉꯥ ꯍꯥꯞꯆꯤꯜꯂꯒ ꯑꯃꯨꯛ ꯃꯩ ꯂꯩꯊꯔꯒ ꯇꯞꯅ ꯉꯧꯔꯒꯦ꯫ ꯗꯤꯎꯔꯥꯒꯤ ꯏꯟꯁꯥꯡꯁꯦ ꯃꯨꯜꯂꯦ, ꯃꯍꯤ ꯌꯥꯎꯁꯜꯂꯛꯇ꯭ꯔꯦ, ꯃꯨꯊꯠꯂꯒꯦ ꯃꯩꯁꯤꯁꯨ꯫ ꯁꯤ ꯃꯌꯥꯝ ꯍꯧꯖꯤꯛ ꯉꯥ ꯍꯥꯞꯆꯤꯜꯂꯦ꯫ ꯉꯥ ꯍꯥꯞꯆꯤꯜꯂꯒ ꯑꯩ ꯉꯥꯏꯍꯥꯛꯇꯪ ꯑꯣꯠꯂꯦꯕꯀꯣ, ꯃꯊꯛ ꯉꯥꯏꯍꯥꯛ ꯑꯣꯠꯂꯦ꯫ ꯃꯩꯁꯦ ꯄꯤꯛꯅ ꯂꯩꯊꯔꯅꯤꯀꯣ ꯍꯧꯖꯤꯛ꯫ ꯑꯗꯨꯒ ꯉꯥꯏꯍꯥꯛꯇꯪ ꯑꯣꯝꯃꯒ ꯊꯝꯒꯦ꯫ ꯑꯗꯨꯒ ꯊꯨꯝꯒ ꯃꯣꯔꯣꯛꯀ ꯊꯥꯛꯆꯤꯜꯂꯒ ꯑꯃꯨꯛ ꯉꯧꯅꯕ꯫ ꯄꯤꯛꯅ ꯂꯩꯊꯔꯒ ꯃꯈꯣꯡ ꯄꯨꯟꯁꯤꯜꯂꯒ ꯉꯥꯛꯇꯪ ꯉꯧꯒꯦ꯫ ꯖꯤꯔꯥꯒꯤ ꯏꯟꯁꯥꯡꯁꯨ ꯂꯣꯏꯔꯦ ꯇꯨ꯫ ꯖꯤꯔꯥꯒꯤ ꯏꯟꯁꯥꯡꯁꯨ ꯂꯣꯏꯔꯦ ꯇꯨ꯫ ꯃꯌꯥꯝ ꯍꯥꯎꯒꯗ꯭ꯔꯥ ꯍꯥꯎꯔꯣꯏꯗ꯭ꯔꯥ ꯍꯥꯏꯕꯤꯔꯛꯑꯣ꯫ ꯑꯩ ꯏꯆꯝ ꯆꯝꯅꯅꯦ ꯑꯩꯅ ꯊꯣꯡꯉꯤꯁꯦ꯫ ꯃꯌꯥꯝ, ꯁꯤꯁꯤꯅꯀꯣ ꯇꯤꯂꯥꯄꯤꯌꯥꯅꯦꯕꯀꯣ꯫ ꯁꯤꯁꯤꯅ ꯃꯔꯨ ꯌꯥꯝ ꯄꯥꯛꯅ ꯌꯥꯎꯗꯦ꯫ ꯑꯗꯨꯅ ꯖꯤꯔꯥꯒꯤ ꯁꯤ ꯇꯥꯎꯊꯣꯛꯑ ꯊꯝꯗꯣꯏꯅꯦ꯫ ꯖꯤꯔꯥꯒꯤ ꯍꯌꯦꯡ ꯏꯟꯁꯥꯡ ꯊꯣꯡꯒꯦꯔꯥ ꯅꯠꯇ꯭ꯔꯒ ꯆꯒꯪꯒ ꯁꯤꯒ ꯇꯣꯠꯂꯒ ꯆꯥꯒꯦꯔꯥ, ꯑꯗꯨꯝ ꯇꯥꯎꯊꯣꯛꯑ ꯊꯝꯃꯗꯤ ꯃꯥꯒꯤ ꯏꯟꯁꯥꯡꯗ ꯀꯥꯡꯁꯣꯏꯗ ꯀꯩꯀꯥꯗ ꯑꯗꯨꯝ ꯍꯥꯞꯄꯤꯕ ꯌꯥꯏꯗꯅꯀꯣ꯫ ꯍꯋꯥꯏ ꯊꯣꯡꯕꯗꯁꯨ ꯁꯤ ꯍꯥꯞꯄꯤꯕ ꯌꯥꯔꯦ꯫ ꯃꯔꯨ ꯃꯟꯕꯁꯨ ꯅꯨꯡꯉꯥꯏ, ꯀꯩꯝ ꯃꯔꯨ ꯌꯥꯝ ꯄꯥꯛ ꯌꯥꯎꯗꯕꯅꯤꯅ꯫ ꯁꯤ ꯑꯩ ꯍꯧꯖꯤꯛ ꯊꯨꯝꯗꯪ ꯇꯣꯠꯂꯅꯤ, ꯃꯆꯨ ꯈꯤꯇꯪ ꯍꯥꯞꯀꯦ꯫ ꯑꯗꯨꯒ ꯁꯤꯁꯦ ꯇꯥꯎꯊꯣꯛꯑ ꯊꯝꯃꯒꯦ꯫ ꯁꯤꯒꯤ ꯈꯥꯡꯁꯨ ꯊꯥꯡꯒꯠꯈ꯭ꯔꯦ꯫ ꯑꯩ ꯁꯥꯏꯠ ꯕꯥꯏ ꯁꯥꯏꯠ ꯊꯕꯛ ꯌꯥꯝ ꯇꯧꯔꯤꯖꯥꯠꯅꯤ ꯃꯌꯥꯝ, ꯑꯗꯨꯒꯤꯅꯦ ꯑꯩꯅ ꯀꯟꯇꯤꯅ꯭ꯌꯨꯁ ꯚꯤꯗꯤꯑꯣ ꯅꯝꯕ ꯉꯝꯗ꯭ꯔꯤꯁꯦ꯫ ꯑꯩꯅ ꯃꯀꯣꯛ ꯑꯅꯤꯁꯦ ꯑꯃꯨꯛ ꯍꯥꯞꯆꯤꯟꯈ꯭ꯔꯦ ꯇꯤꯂꯥꯄꯤꯌꯥꯗ, ꯃꯀꯣꯛꯇꯣ ꯇꯥꯎꯔ ꯊꯝꯕꯗꯣ꯫ ꯑꯗꯨꯗꯣ ꯁꯤ ꯐ꯭ꯔꯦꯁ ꯑꯣꯏꯔꯤꯀꯥꯟꯁꯤꯗ ꯑꯣꯏꯅ ꯆꯥꯍꯧꯔꯒꯦ꯫ ꯁꯤꯁꯨ ꯍꯥꯞꯆꯤꯟꯈ꯭ꯔꯦ꯫ ꯑꯗꯨꯝ ꯐꯨꯠꯀꯦ꯫ ꯐꯨꯠꯀꯦ ꯍꯥꯏꯕꯗꯤ ꯉꯥꯛꯇꯪ ꯉꯧꯒꯦ ꯍꯥꯏꯕ, ꯑꯗꯨꯒ ꯃꯣꯔꯣꯛꯀ ꯊꯨꯝꯒ ꯊꯥꯛꯆꯤꯜꯂꯒ ꯉꯧꯅꯕ ꯀꯣ ꯃꯌꯥꯝ꯫ ꯊꯝꯖꯤꯜꯂꯒꯦ꯫ ꯊꯨꯝꯅꯦ ꯃꯣꯔꯣꯛ ꯑꯁꯨꯕꯅꯦ ꯈꯔ ꯊꯥꯛꯆꯤꯟꯈꯔꯦ꯫ ꯁꯤ ꯑꯃꯨꯛ ꯑꯣꯝꯃꯒ ꯉꯥꯛꯇꯪ ꯉꯧꯈꯤꯒꯦ꯫ ꯃꯍꯤ ꯈꯔ ꯊꯣꯛꯄ ꯍꯧꯔꯦ꯫ ꯁꯤ ꯉꯥꯛꯇꯪ ꯉꯧꯈꯤꯒꯦ ꯃꯌꯥꯝ ꯀꯣ꯫ ꯌꯦꯡꯃꯤꯟꯅꯁꯤ ꯃꯈꯥ ꯇꯥꯕ꯫ ꯃꯌꯥꯝ, ꯖꯤꯔꯥꯒꯤ ꯉꯥ ꯇꯥꯎꯕꯁꯨ ꯍꯧꯔꯦ꯫ ꯇꯥꯎꯔꯦ ꯃꯥꯒꯤ ꯉꯥꯁꯨ꯫ ꯑꯗꯨꯒ ꯑꯩꯈꯣꯏꯒꯤ ꯏꯟꯁꯥꯡꯗꯨꯁꯨ ꯑꯃꯨꯛ ꯑꯣꯠꯂꯒ ꯍꯥꯏꯐꯦꯠ ꯌꯦꯡꯃꯤꯟꯅꯁꯤꯀꯣ꯫ ꯀꯩ ꯐꯤꯕꯝꯗ ꯂꯩꯔꯒꯦꯗꯣ꯫ ꯑꯝꯇ ꯑꯣꯠꯊꯒꯦ꯫ ꯈꯨꯠ ꯅꯥꯝꯅ ꯄꯥꯏꯔ ꯈꯨꯠ ꯅꯥꯝ ꯇꯧꯕꯅꯤꯅ꯫ ꯈꯔ ꯀꯥꯁꯤꯟꯕ ꯃꯥꯜꯂꯤ꯫ ꯌꯥꯅꯤ, ꯌꯥꯅꯤ꯫ ꯁꯤ ꯂꯣꯏꯔꯀꯥꯟꯗ ꯐꯖꯅ ꯑꯣꯠꯂꯛꯑꯒꯦꯗ ꯃꯌꯥꯝ꯫ ꯑꯩ ꯑꯣꯠꯐꯝ ꯈꯪꯗ꯭ꯔꯦ, ꯈꯨꯠ ꯅꯥꯝꯅ ꯄꯥꯏꯕꯅꯤꯅꯀꯣ꯫ ꯐꯖꯗ꯭ꯔꯦꯕ ꯑꯩ ꯎꯕꯗ꯫ ꯑꯩ ꯐꯖꯅ ꯊꯣꯡꯉꯒ ꯑꯣꯠꯂꯛꯑꯒꯦ꯫ ꯃꯌꯥꯝ, ꯑꯩ ꯑꯂꯨ ꯍꯥꯞꯆꯤꯟꯈ꯭ꯔꯦ꯫ ꯁꯤ ꯃꯍꯤꯁꯦ ꯃꯁꯥꯒꯤ ꯑꯗꯨꯝ ꯊꯣꯛꯂꯛꯄꯗꯨꯅꯦꯕꯀꯣ꯫ ꯉꯥꯛꯇꯪ ꯉꯧꯈꯤꯁꯦ, ꯑꯗꯨꯗꯨꯒ ꯃꯍꯤ ꯍꯥꯞꯆꯤꯟꯅꯕ꯫ ꯉꯥ ꯇꯧꯕ꯫ ꯃꯌꯥꯝ, ꯃꯍꯤ ꯍꯥꯞꯆꯤꯟꯖꯔꯦ, ꯃꯍꯤ ꯍꯥꯞꯆꯤꯟꯖꯔꯦ꯫ ꯈꯔ ꯀꯥꯁꯤꯜꯂꯛꯑꯦꯕꯀꯣ, ꯑꯗꯨ ꯃꯍꯤ ꯍꯥꯞꯆꯤꯟꯖꯔꯦ꯫ ꯁꯤꯁꯦ ꯑꯃꯨꯛ ꯁꯧꯍꯜꯂꯒꯦ, ꯁꯧꯔꯒ ꯃꯈꯨꯝ ꯍꯥꯡꯗꯣꯛꯀꯦ꯫ ꯑꯗꯣ ꯁꯤꯅ ꯁꯦꯀꯦꯟ ꯇ꯭ꯔꯤꯞꯀꯤ ꯉꯥ ꯇꯥꯎꯔꯦ꯫ ꯃꯌꯥꯝ, ꯑꯩꯒꯤ ꯏꯔꯣꯟꯕꯁꯨ ꯂꯣꯏꯔꯦ꯫ ꯃꯍꯤ ꯂꯥꯡꯕ ꯃꯥꯜꯂꯤꯁꯦ ꯃꯄꯪꯗꯣ ꯃꯈꯥꯗ ꯌꯥꯎꯈ꯭ꯔꯦꯕꯀꯣ, ꯑꯗꯨꯒꯤꯅꯦ꯫ ꯑꯩ ꯃꯔꯣꯏꯗꯤ ꯆꯥꯔꯝꯗꯥꯏꯗ ꯆꯥꯏꯔꯒꯦ꯫ ꯑꯗꯨꯒ ꯉꯥ ꯊꯣꯡꯕꯗꯤ ꯂꯣꯏꯗ꯭ꯔꯤ꯫ ꯗꯤꯔꯥꯁꯨ ꯆꯥꯛ ꯂꯥꯝꯃꯝꯃꯅꯤ, ꯃꯥꯒꯤꯁꯨ ꯏꯟꯕꯤꯅꯕ ꯃꯕꯣꯛꯇ ꯄꯤꯔꯨꯔꯒꯦ, ꯉꯥ ꯊꯣꯡꯕꯒ ꯆꯥꯛꯀꯀꯣ꯫ ꯑꯩꯅ ꯆꯥꯛꯁꯦ ꯌꯥꯝꯅ ꯍꯥꯞꯆꯤꯟꯕꯅꯦ, ꯍꯣꯔꯦꯟ ꯑꯗꯨꯝ ꯂꯦꯝꯖꯔꯁꯨ ꯂꯦꯝꯖꯁꯅꯣꯅꯀꯣ꯫ ꯑꯗꯨ ꯁꯤꯁꯦ ꯃꯕꯣꯛꯇ ꯏꯟꯕꯤꯅꯕ ꯄꯤꯔꯨꯔꯒꯦ꯫ ꯃꯃꯝ ꯆꯥꯔꯣ, ꯊꯦꯡꯉꯦ, ꯄꯨꯡ 9 ꯇꯥꯔꯦ꯫ ꯁꯦ, ꯅꯪꯒꯤ ꯃꯃꯝ꯫ ꯑꯦ! ꯌꯥꯔꯣꯏꯌꯦ꯫ ꯊꯦꯀꯣꯏ ꯊꯦꯀꯣꯏꯒ ꯇꯧꯋꯦ, ꯌꯥꯝ ꯍꯩꯅꯗꯤꯌꯦ꯫ ꯁꯦ, ꯅꯪ ꯆꯤꯌꯥꯔ ꯄꯨꯔꯛꯑꯒꯦ꯫ ꯃꯥꯏꯁꯦ ꯊꯝꯕꯤꯔꯒꯦ꯫ ꯕꯣꯕꯣꯛꯀ ꯆꯥꯃꯤꯟꯅꯔꯣ꯫ ꯃꯃꯥ ꯀꯥꯔꯦ ꯆꯥꯛꯈꯨꯝꯗ ꯐꯧ ꯐꯧꯔꯨꯕꯒꯤ꯫ ꯁꯦ, ꯁꯤ ꯀꯩꯅꯣꯗꯣ ꯊꯣꯡꯗꯣ ꯍꯥꯡꯗꯣꯛꯑꯣ꯫ ꯁꯤ ꯍꯥꯞꯆꯤꯜꯂꯣ꯫ ꯊꯕꯛꯁꯨ ꯂꯣꯏ ꯂꯣꯏꯔꯦ꯫ ꯉꯥ ꯇꯥꯎꯕ, ꯉꯥ ꯊꯣꯡꯕ, ꯅꯪꯒꯤ ꯇꯣꯉꯥꯟꯅ ꯊꯣꯡꯕ ꯂꯣꯏ ꯂꯣꯏꯔꯦ꯫ ꯆꯥꯕꯤꯔꯣ ꯐꯖꯅ꯫ ꯆꯥꯔꯣꯀꯣ꯫ ꯃꯌꯥꯝ, ꯑꯩꯒꯤ ꯉꯥ ꯇꯥꯎꯕꯁꯨ ꯂꯣꯏꯔꯦ, ꯑꯗꯒꯤ ꯏꯔꯣꯝꯕꯁꯨ ꯂꯣꯏꯔꯦ, ꯉꯥ ꯊꯣꯡꯕꯁꯨ ꯂꯣꯏꯔꯦ꯫ ꯃꯌꯥꯝ, ꯍꯥꯎꯅꯤ ꯍꯥꯎꯔꯣꯏ ꯑꯩ ꯈꯪꯗꯦ, ꯄꯪꯉꯧꯗ ꯉꯧꯁꯜꯂꯒ ꯑꯗꯨꯝ ꯂꯣꯏꯁꯤꯟꯈ꯭ꯔꯦ꯫ ꯁꯤ ꯑꯝꯇ ꯁꯟꯗꯣꯛꯈꯤꯒꯦ, ꯈꯥꯡꯗ ꯁꯨꯝ ꯊꯝꯃꯅꯤ, ꯃꯅꯝꯗꯣ ꯍꯥꯎꯔꯔꯣꯏꯕꯀꯣ꯫ ꯁꯟꯗꯣꯛꯑꯒ ꯐꯖꯅ ꯑꯃꯨꯛ ꯎꯠꯂꯒꯦ꯫ ꯏꯟꯖꯥꯡ ꯍꯥꯎꯕ꯭ꯔꯥ, ꯃꯃꯥ? ꯀꯃꯥꯏꯅ ꯇꯧꯋꯤ? ꯍꯥꯎꯋꯦ ꯌꯥꯝꯅ꯫ ꯉꯥꯅꯝ ꯊꯨꯝꯅꯝꯃꯦ꯫ ꯉꯁꯥꯏ ꯆꯥꯛ ꯆꯥꯕ ꯌꯥꯗꯕꯗꯣ ꯍꯥꯎꯇꯕꯒꯤ ꯆꯨꯝꯃꯕ꯭ꯔꯥ ꯑꯗꯨꯗꯤ? ꯈꯪꯗꯦ꯫ ꯍꯥꯎꯔꯦ, ꯄꯦꯟꯖꯔꯦ? ꯄꯦꯟꯖꯔꯦ꯫ ꯄꯦꯟꯅ ꯆꯥꯊꯣꯛꯑꯣ ꯆꯥꯛꯇꯣ, ꯑꯩꯅ ꯊꯤꯔꯤ ꯌꯥꯝ ꯊꯤꯒꯗꯕꯅꯤ꯫ ꯌꯥꯝꯃꯦ ꯑꯩꯅ ꯊꯤꯔꯤꯁꯤꯁꯨ꯫ ꯆꯥꯊꯣꯛ, ꯆꯥꯊꯣꯛ꯫ ꯍꯥꯎꯋꯦ꯫ ꯅꯣꯏ ꯂꯣꯏꯔꯒ ꯑꯩ ꯆꯥꯔꯒꯦ꯫ ꯃꯌꯥꯝ, ꯍꯧꯖꯤꯛ ꯄꯨꯡꯁꯦ 11:55 ꯁꯨꯔꯦꯕꯀꯣ꯫ ꯗꯤꯌꯣꯔꯥꯗꯤ ꯇꯨꯝꯈ꯭ꯔꯦ, ꯃꯃꯥꯁꯨ ꯇꯨꯝꯃꯒꯦꯅ ꯆꯪꯈ꯭ꯔꯦꯕ꯫ ꯑꯩꯅ ꯆꯥꯛꯁꯦ ꯄꯨꯡ 12 ꯇꯥꯅꯕꯅꯤꯅ ꯇꯞꯂꯤ ꯇꯞꯂꯤ ꯆꯥꯔꯒ ꯉꯥꯏꯔꯒ ꯂꯩꯕꯅꯦꯕ꯫ ꯑꯗꯣ ꯍꯧꯖꯤꯛꯅꯦ, ꯌꯦꯡꯉꯁꯦ, ꯑꯩ ꯔꯦꯗꯤ ꯇꯧꯔꯒꯦ ꯃꯌꯥꯝ ꯀꯣ꯫ ꯃꯌꯥꯝ, ꯄꯨꯡ 12ꯗ ꯆꯞ ꯆꯥꯅ ꯇꯥꯔꯦꯕꯀꯣ꯫ ꯆꯪꯉꯁꯤꯀꯣ ꯃꯌꯥꯝ꯫ Happy birthday to you. Happy birthday to you. ꯇꯥꯗꯦ, ꯇꯥꯗꯦ꯫ Happy birthday to you. Happy birthday to you. Happy birthday to you. Happy birthday to you. Surprise! Thank you, thank you. Happy birthday to you. ꯀꯥꯏ ꯊꯝꯃꯣꯏꯅꯣ ꯑꯗꯨꯅ? ꯚꯤꯗꯤꯑꯣ ꯅꯝꯃꯤ꯫ ꯀꯦꯔꯒ ꯍꯧꯒꯠꯂꯛꯎ꯫ ꯐꯤꯕꯝ ꯆꯥꯅ ꯀꯦꯔꯒ ꯍꯧꯒꯠꯂꯛꯎ, ꯚꯤꯗꯤꯑꯣ ꯅꯝꯃꯤ꯫ ꯀꯥꯏ ꯀꯦꯗꯣꯏꯅꯣ? ꯅꯠꯇꯦ, ꯁꯤ ꯀꯗꯥꯏ? ꯀꯦꯗ꯭ꯔꯁꯨ ꯐꯤꯕꯝ ꯆꯥꯅ ꯍꯧꯒꯠꯂꯛꯑꯣ ꯍꯥꯏꯕꯅꯤ꯫ ꯐꯤꯕꯝ ꯆꯥꯗꯅ ꯍꯧꯒꯠꯂꯛꯀꯅꯨ꯫ ꯀꯩꯅꯣ ꯁꯤ ꯀꯦꯛꯁꯤꯕꯣ? ꯎꯄꯨ ꯃꯅꯨꯡꯗ꯫ ꯑꯁ꯫ Happy birthday to you. ꯐꯣꯟꯗꯣ ꯑꯝꯇ ꯂꯥꯝꯕꯤꯔꯛꯑꯣ꯫ ꯑꯩ ꯀꯩꯅꯣ, ꯑꯩ ꯐꯣꯟ꯫ ꯀꯀꯥ꯫ ꯀꯅꯥꯅꯣ ꯑꯗꯨꯅ? Happy birthday to you. Thank you, thank you. ꯁꯤ ꯀꯥꯏ ꯊꯝꯃꯣꯏꯅꯣ ꯁꯤꯕꯣ? ꯑꯩꯅꯅꯦ ꯍꯦꯄꯤ ꯕꯔꯊꯗꯦ ꯁꯪꯉ ꯁꯨꯡꯇꯥ ꯇꯥꯗꯕꯅꯤ꯫ Happy birthday to you. ꯀꯅꯥ ꯈꯪꯅꯤꯒꯦꯅꯦ? ꯇꯞꯅ ꯁꯪꯉꯦ, ꯁꯨꯡꯇꯥ ꯇꯥꯗꯦꯕ꯫ ꯑꯩ ꯆꯥꯛꯁꯦ ꯗꯤꯂꯦ ꯇꯧꯔꯒ ꯆꯥꯕꯅꯦꯕ꯫ ꯆꯥꯛ ꯆꯥꯕꯗꯣ ꯀꯨꯏꯃꯟꯈ꯭ꯔꯦꯅꯦ꯫ ꯑꯩꯅ ꯗꯤꯂꯦ ꯇꯧꯔꯒ ꯆꯥꯕꯗꯤ, ꯆꯥꯕꯗꯤ, ꯆꯥꯕꯗꯤ꯫ ꯑꯁ, ꯇꯧꯔꯤꯁꯦ꯫ ꯖꯨꯔꯥ ꯇꯨꯝꯈ꯭ꯔꯦ꯫ ꯇꯨꯝꯈ꯭ꯔꯦ꯫ ꯃꯥ ꯑꯩꯅ ꯁꯨꯝꯃꯝꯃꯒ ꯍꯧꯒꯠꯂꯛꯏꯅꯦꯕ꯫ ꯑꯁ, ꯁꯤ ꯀꯦꯛꯁꯦ ꯇꯨꯝꯃꯤꯅꯦꯕ꯫ ꯑꯩ ꯀꯩꯅꯣꯝꯃ ꯊꯥꯡꯒꯠꯂꯗꯤ ꯎꯒꯗꯕꯅꯤ, ꯎꯗ ꯃꯣꯟ꯫ ꯑꯗꯨ ꯃꯣꯟꯗꯨꯗ ꯊꯥꯡꯒꯠꯁꯤꯔꯥ? ꯌꯦꯡꯉꯣ, ꯌꯦꯡꯉꯣ, ꯀꯦꯛ ꯀꯛꯀꯦ꯫ ꯑꯩꯅ ꯅꯨꯡꯉꯥꯏꯅ ꯇꯨꯝꯃꯀꯥꯟꯗ꯫ ꯖꯨꯔꯥ ꯇꯨꯝꯈ꯭ꯔꯦ꯫ ꯊꯝꯃꯒꯦ, ꯊꯝꯃꯒꯦ꯫ ꯃꯁꯤ ꯍꯣꯏ, ꯍꯣꯏ, ꯍꯣꯏ꯫ ꯍꯣꯏ, ꯆꯥꯔꯒꯦ꯫ Thank you, thank you. ꯑꯩ ꯑꯃꯨꯛ ꯁꯪꯒꯤꯁꯦ ꯎꯗ꯭ꯔꯦ꯫ ꯑꯩ ꯆꯍꯤ ꯃꯁꯤꯡ ꯏꯕ꯭ꯔꯣ? ꯏꯀꯥꯏꯗ꯭ꯔꯣ? ꯆꯍꯤ ꯃꯁꯤꯡ ꯏꯔꯗꯤ ꯀꯃꯥꯏꯅ ꯏꯗꯣꯏꯅꯣ? ꯃꯩ ꯊꯥꯜꯂꯛꯁꯤꯔꯣ? ꯊꯥꯜꯂꯔꯣꯏꯁꯤꯔꯣ? ꯍꯥ, ꯊꯥꯜꯂꯣ ꯀꯩꯅꯣ꯫ ꯉꯥꯏꯈꯣꯁꯦ꯫ ꯇꯣꯔꯆꯁꯦ ꯀꯥꯞꯀꯦ꯫ ꯀꯣ, ꯇꯣꯔꯆ ꯀꯥꯞꯀꯦ, ꯑꯗꯨꯒ ꯀꯦꯟꯗꯜ ꯃꯨꯊꯠꯁꯤ꯫ ꯅꯍꯥꯟꯈꯩꯗꯤ ꯃꯣꯕꯥꯏꯜꯒ ꯌꯦꯡꯕꯅꯦ, ꯉꯁꯤꯗꯤ ꯑꯩꯗꯤ ꯇꯨꯝꯅꯤꯡꯃꯟꯈꯤꯗꯅ ꯇꯨꯝ ꯇꯣꯔꯆ ꯀꯗꯥꯏꯅꯣ? ꯑꯃ ꯃꯈꯥ ꯏꯟꯈꯠꯂꯣ꯫ ꯌꯥꯎꯕꯅꯦ꯫ ꯑꯁ, ꯇꯨꯝꯕ ꯑꯃꯨꯛ ꯌꯥꯔꯔꯣꯏꯗ꯫ ꯁꯦ, ꯁꯦ꯫ ꯀꯛꯑꯁꯦ, ꯀꯛꯑꯁꯦ꯫ ꯍꯧꯖꯤꯛꯁꯦ ꯄꯨꯡꯁꯦ 12:02꯫ ꯀꯩꯅꯣ ꯇꯧꯋꯦ, ꯀꯣ, ꯃꯩꯗꯣ 12:02꯫ ꯁꯤ ꯌꯥꯝ ꯐꯖꯗ꯭ꯔꯣ? ꯀꯛꯑꯁꯦ, ꯀꯛꯑꯁꯦ, ꯀꯩꯅꯣꯒ ꯃꯨꯊꯠꯂꯣ, ꯆꯍꯤ 70 ꯁꯨꯕꯒꯤ꯫ ꯆꯍꯤ 70꯫ 61ꯔ 2ꯔ ꯈꯪꯗꯦ꯫ May all your dreams come true. Wow. ꯃꯊꯛꯇꯣ ꯊꯥꯡꯒꯠꯂꯣ꯫ ꯁꯤ ꯐꯖꯩꯅꯦ꯫ ꯀꯛꯑꯒꯦ, ꯀꯛꯑꯒꯦ꯫ ꯁꯤ ꯑꯗꯨꯝ ꯐꯖꯩ, ꯀꯩꯅꯣ, ꯃꯩ ꯊꯥꯟꯗ꯭ꯔꯁꯨ꯫ ꯁꯤꯅ ꯍꯦꯟꯅ ꯐꯖꯈ꯭ꯔꯦ꯫ ꯌꯥꯝ ꯆꯥꯎꯔꯦ ꯀꯛꯏꯁꯦ꯫ ꯃꯩ, ꯃꯩ꯫ ꯁꯦ, ꯁꯦ꯫ ꯍꯧꯖꯤꯛꯇꯤ ꯑꯩꯈꯣꯏ ꯑꯅꯤꯗꯪ ꯆꯥꯔꯁꯦ꯫ ꯍꯌꯦꯡꯅ ꯗꯤꯔꯥ ꯄꯤꯖꯔꯁꯦ꯫ ꯗꯤꯔꯥ ꯇꯨꯝꯈ꯭ꯔꯦ꯫ ꯃꯌꯥꯝ ꯑꯁꯨꯃꯥꯏꯅ ꯇꯧꯗꯅ ꯉꯁꯤꯒꯤ ꯍꯦꯄꯤ ꯕꯔꯊꯗꯦꯁꯦ ꯁ꯭ꯋꯥꯏꯗ ꯅꯣꯛꯅ ꯅꯣꯛꯅ ꯂꯣꯏꯁꯤꯟꯃꯤꯟꯅꯔꯁꯦ꯫ ꯂꯣꯏꯁꯤꯜꯂꯦ, ꯂꯣꯏꯁꯤꯜꯂꯦ꯫ ꯀꯦꯛꯁꯦ ꯆꯥꯔꯒ ꯂꯣꯏꯁꯤꯜꯂꯒꯦ꯫ ꯀꯦꯛꯁꯦ ꯏꯟꯕꯤꯔꯒꯦ꯫ ꯑꯩꯅ ꯏꯟꯗꯣꯏꯅꯦ, ꯑꯗꯣ ꯁꯤ ꯇꯣꯔꯆꯁꯦ ꯄꯥꯏꯕꯗꯀꯣ ꯈꯨꯠꯁꯦ ꯁꯪꯗ꯭ꯔꯦ꯫ ꯑꯃꯅ ꯐꯣꯟ ꯄꯥꯏꯔꯦ, ꯑꯃꯅ ꯇꯣꯔꯆ ꯄꯥꯏꯔꯦ꯫ ꯁꯦ, ꯅꯁꯥ ꯅꯊꯟ ꯄꯥꯏꯖꯔꯣ ꯇꯣꯔꯆꯁꯦ꯫ ꯊꯥꯡꯒꯠꯂꯗꯤ ꯐꯗꯧꯅꯤꯅ꯫ ꯇꯣꯔꯆꯁꯦ ꯅꯊꯟ ꯅꯊꯟ ꯄꯥꯏꯖꯔꯣ, ꯑꯩ ꯀꯦꯛ ꯏꯜꯂꯒꯦ꯫ ꯁꯨꯃꯥꯏꯅ, ꯁꯨꯃꯥꯏꯅ ꯄꯥꯏꯔꯣ꯫ ꯀꯦꯛ ꯀꯩꯅꯣꯗ ꯇꯥꯁꯟꯗꯅ꯫ ꯗꯤꯁꯀꯣ ꯂꯥꯏꯠꯅꯤ꯫ ꯁꯨꯃꯥꯏꯅ ꯇꯧꯔꯒꯀꯣ꯫ ꯁꯨꯃꯥꯏꯅ ꯇꯧꯔꯒ ꯎꯅꯕ ꯃꯑꯣꯡꯗ ꯊꯝꯒꯦ꯫ ꯁꯨꯃꯥꯏꯅ꯫ ꯀꯦꯛꯁꯤꯗ ꯎꯔ ꯂꯣꯏꯔꯦ ꯍꯥꯏꯕ ꯅꯠꯇ꯭ꯔꯣ? ꯉꯥꯏꯈꯣ, ꯑꯩ ꯇꯧꯒꯦ꯫ ꯈꯨꯠꯀꯁꯦ ꯇꯦꯟꯕꯅꯤꯅꯅꯦ꯫ ꯌꯥꯕ꯭ꯔꯥ ꯌꯦꯡꯉꯣ꯫ ꯌꯥꯔꯦ, ꯌꯥꯔꯦ, ꯑꯦꯡꯒꯜꯗꯣ ꯌꯥꯔꯦ꯫ ꯑꯁ, ꯀꯦꯛꯁꯦ ꯌꯥꯝ ꯆꯥꯎꯅ ꯀꯛꯏꯗ, ꯌꯥꯝ ꯆꯥꯎꯅ ꯆꯥꯅꯤꯡꯕ ꯃꯥꯜꯂꯤꯗ꯫ ꯑꯩ ꯌꯥꯝ, ꯃꯈꯥ ꯇꯥꯕꯅ ꯅꯪ ꯉꯥꯏꯈꯣ, ꯈꯔ ꯆꯥꯔꯣ꯫ ꯆꯤꯟꯁꯤꯜꯂꯛꯑꯣ꯫ ꯃꯈꯥ ꯇꯥꯕꯅ ꯅꯪ ꯆꯥꯔꯣ꯫ ꯑꯁ, ꯃꯊꯪꯗ ꯁꯤꯗ ꯑꯩꯅ ꯗꯕꯜ ꯂꯦꯌꯔ ꯇꯧꯁꯤꯁꯦ꯫ ꯌꯥꯔꯦ꯫ ꯀꯣ, ꯑꯃꯨꯛꯀ ꯆꯥꯈꯣ, ꯑꯗꯨꯒ ꯑꯩ ꯆꯥꯒꯦ, ꯌꯥꯝ ꯌꯥꯝꯃꯦꯕ꯫ ꯌꯥꯔꯦ꯫ ꯑꯁ, ꯇꯨꯝꯃꯨꯔꯀꯥꯟꯁꯤꯗ꯫ ꯃꯌꯥꯝ, ꯁꯤꯁꯤꯅ ꯑꯩꯒꯤ ꯕꯥꯏꯠ ꯑꯣꯏꯔꯒꯦ꯫ ꯇꯨ, ꯁꯤ ꯑꯝꯇ ꯌꯦꯡꯍꯜꯂꯛꯀꯦ꯫ ꯑꯩꯁꯨ ꯆꯥꯛ ꯇꯞꯇꯥꯏ ꯑꯩꯁꯨ ꯆꯥꯁꯟꯗ ꯉꯥꯏꯔꯤꯕꯅꯤ꯫ ꯁꯤꯅ ꯑꯩꯒꯤ ꯕꯥꯏꯠ꯫ ꯄꯤꯔꯛꯑꯒꯦꯁꯦ꯫ ꯅꯪꯒꯤ ꯚꯤꯗꯤꯑꯣ ꯎꯗꯦ꯫ ꯃꯌꯥꯝ ꯂꯣꯏꯁꯤꯜꯂꯒꯦ꯫ ꯉꯁꯤꯒꯤ ꯍꯦꯄꯤ ꯕꯔꯊꯗꯦ ꯄ꯭ꯔꯦꯡ ꯅꯠꯇꯦ, ꯁꯔꯄ꯭ꯔꯥꯏꯖ ꯁꯛꯁꯦꯁ ꯑꯣꯏꯔꯦ꯫ ꯁꯔꯄ꯭ꯔꯥꯏꯖ ꯇꯧꯔꯦ, ꯑꯩ ꯒ꯭ꯌꯥꯟ ꯇꯥꯗ꯭ꯔꯦ꯫ ꯑꯉꯥꯡꯅ ꯅꯥꯟꯅ ꯇꯨꯝꯍꯟꯈ꯭ꯔꯦ꯫ ꯅꯨꯄꯥꯅ ꯗ꯭ꯌꯨꯇꯤ ꯊꯥꯗꯣꯛꯈ꯭ꯔꯦ, ꯑꯉꯥꯡꯅ ꯅꯥꯟꯅ ꯇꯨꯝꯍꯟꯈ꯭ꯔꯦ꯫ ꯑꯩꯈꯣꯏ ꯍꯧꯖꯤꯛ ꯏꯆꯥꯅꯨꯄꯥꯁꯨ ꯗ꯭ꯌꯨꯇꯤꯗꯒꯤ ꯚꯤꯗꯤꯑꯣ ꯀꯣꯂꯤꯡ ꯇꯧꯔꯛꯑꯦ꯫ ꯑꯁ, ꯃꯤꯠꯀ ꯂꯣꯏ ꯁꯤꯡꯉꯦꯅ ꯇꯧꯔꯤꯁꯤꯗꯤ꯫ ꯁꯦ, ꯀꯦꯛ ꯑꯃꯨꯛꯇꯪ ꯌꯦꯡꯍꯜꯂꯣ, ꯑꯗꯨꯒ ꯂꯣꯏꯁꯤꯜꯂꯒꯦ ꯚꯤꯗꯤꯑꯣ꯫ ꯕꯥꯏ ꯕꯥꯏ, ꯀꯥꯏꯅꯅꯕ ꯌꯥꯊꯪ ꯅꯤꯖꯔꯤ꯫ ꯃꯌꯥꯝ ꯃꯃꯥꯒꯤ ꯍꯦꯄꯤ ꯕꯔꯊꯗꯦꯒꯤ ꯋꯤꯁ ꯇꯧꯕꯤꯔꯛꯑꯣ, ꯀꯃꯦꯟ ꯑꯃꯃꯝ ꯊꯝꯕꯤꯔꯝꯃꯣ ꯍꯦꯄꯤ ꯕꯔꯊꯗꯦꯒꯤ꯫ Good night, sweet dreams. Good night, good night. Thank you ꯃꯌꯥꯝ ꯍꯥꯏꯔꯣ꯫ Thank you ꯃꯌꯥꯝ, ꯃꯌꯥꯝ ꯀꯃꯦꯟ ꯑꯃꯃꯝ ꯇꯧꯕꯤꯔꯛꯑꯣ꯫